ꯐ꯭ꯔꯦꯟ ꯃꯌꯥꯝ, ꯉꯁꯤꯗꯤ ꯑꯩ ꯀꯩꯅꯣ ꯍꯥꯏꯖꯒꯦ, ꯀꯔꯤ, ꯑꯩꯈꯣꯏꯒꯤꯅꯦ, ꯑꯩꯈꯣꯏꯒꯤ ꯑꯣꯟꯂꯥꯏꯟ ꯗꯇꯥ, ꯑꯗꯒꯤ ꯑꯩꯈꯣꯏꯒꯤ ꯐꯣꯇꯣꯁꯀꯨꯝꯕꯀꯣ, ꯑꯗꯒꯤ ꯑꯦꯅꯤꯊꯤꯡ ꯑꯩꯈꯣꯏꯒꯤ ꯑꯣꯟꯂꯥꯏꯟꯗ ꯂꯩꯕ, ꯑꯣꯟꯂꯥꯏꯟꯗ ꯂꯩꯕ ꯍꯥꯏꯗꯤ ꯍꯧꯖꯤꯛꯁꯨ ꯑꯗꯨꯝ ꯑꯌꯥꯝꯕ ꯇꯧꯅꯔꯤ꯫ ꯊꯥꯏꯅꯗꯤ ꯁꯤ ꯑꯩꯈꯣꯏ ꯁꯣꯁꯤꯌꯦꯜ ꯅꯦꯠꯋꯥꯛꯁꯦ ꯊꯣꯛꯂꯛꯇ꯭ꯔꯤꯀꯥꯟꯗꯗꯤ ꯑꯌꯥꯝꯕꯅ ꯑꯩꯈꯣꯏꯒꯤ ꯐꯣꯇꯣꯒꯨꯝꯕ, ꯐꯣꯇꯣꯁꯦ ꯑꯌꯥꯝꯕꯅ ꯑꯩꯈꯣꯏ ꯃꯦꯃꯣꯔꯤ ꯀꯥꯔꯗꯇ ꯇꯧꯔꯒ ꯊꯝꯅꯔꯒ ꯂꯣꯏ ꯂꯩꯅꯩꯀꯣ꯫ ꯍꯣꯏ, ꯑꯗꯨꯒꯤ ꯃꯃꯥꯡꯗ ꯅꯦꯒꯦꯇꯤꯞꯇ ꯔꯣꯜꯗ ꯆꯥꯝꯊꯣꯛꯑꯒ ꯊꯝꯅꯕꯗꯨꯅ ꯊꯝꯅꯔꯦꯗꯅꯀꯣ꯫ ꯑꯗꯨꯒ ꯑꯗꯨ ꯂꯩꯔꯒꯗꯤ ꯏꯃꯦꯜ, ꯑꯗꯒꯤ ꯍꯧꯖꯤꯛꯅ ꯀ꯭ꯂꯥꯎꯗ ꯀꯝꯄ꯭ꯌꯨꯇꯤꯡ ꯍꯥꯏꯅ ꯂꯣꯏ ꯇꯧꯔꯦꯅꯀꯣ꯫ ꯀ꯭ꯂꯥꯎꯗ ꯍꯥꯏꯅ ꯀꯝꯄ꯭ꯌꯨꯇꯤꯡ ꯍꯥꯏꯅ, ꯀ꯭ꯂꯥꯎꯗ ꯇꯧꯕꯗꯤ ꯂꯩ ꯄꯣꯠ ꯅꯠꯇꯦ, ꯗꯥꯇꯥ ꯁꯦꯟꯇꯔꯗ ꯂꯩꯕꯅꯦꯕ꯫ ꯑꯗꯩꯗ ꯀꯃꯥꯏꯅ ꯇꯧꯒꯦ ꯁꯤꯗ ꯍꯟꯗꯛꯁꯦ, ꯅꯍꯥꯟꯁꯦ ꯌꯨꯇ꯭ꯌꯨꯕꯔ ꯑꯐꯥꯎꯕ ꯑꯃ ꯂꯩꯕꯅꯦ꯫ ꯃꯥꯏ ꯃꯃꯤꯡꯗꯣ ꯃꯥꯔꯀꯦ ꯄꯤꯂꯔ, ꯃꯥꯔꯀꯦ ꯄ꯭ꯂꯥꯌꯔ ꯍꯥꯏꯕ, ꯑꯩ ꯀꯥꯎꯔꯦ꯫ ꯑꯩ ꯃꯥꯕꯨꯗꯤ ꯌꯦꯡꯗꯦ, ꯑꯗꯣ ꯃꯥ ꯚꯤꯗꯤꯑꯣ ꯑꯃꯨꯔꯛ ꯑꯅꯤꯔꯛ ꯌꯦꯡꯉꯦ ꯅꯍꯥꯟꯁꯦ ꯌꯨꯇ꯭ꯌꯨꯕꯇ ꯔꯤꯀꯃꯦꯟꯗꯦꯁꯟꯗ ꯊꯣꯛꯂꯛꯄ꯫ ꯑꯗ ꯃꯥꯒꯤ ꯂꯥꯏꯚ ꯇꯧꯔꯤꯀꯥꯟꯗꯀꯣ ꯌꯨꯇ꯭ꯌꯨꯕꯇ, ꯑꯗꯩꯗ ꯑꯩꯈꯣꯏ ꯏꯃꯣꯇꯤꯀꯣꯟ ꯔꯤꯌꯦꯛ ꯇꯧꯕ, ꯑꯗꯨꯒꯤ ꯏꯃꯣꯇꯤꯀꯣꯟ ꯍꯥꯏꯗꯤ ꯑꯩꯈꯣꯏ ꯏꯃꯣꯇꯤꯀꯣꯟꯗꯣ ꯈꯪꯉꯤꯗꯅ, ꯑꯦ ꯀꯥꯏꯅ ꯅꯣꯛꯄꯗꯣ, ꯑꯗꯨꯝꯕ ꯑꯃ ꯑꯩ ꯄꯨꯔꯥꯁꯨ ꯈꯪꯗꯦ꯫ ꯄꯨꯔꯥꯁꯨ ꯈꯪꯗꯦꯗꯤ ꯈꯔ ꯈꯪꯕ ꯌꯥꯕ ꯈꯪꯉꯦ, ꯑꯇꯣꯞꯄ ꯍꯦꯟꯖꯟꯅ ꯈꯪꯕꯁꯨ ꯗꯔꯀꯥꯔ ꯑꯣꯏꯗꯦꯗꯅ꯫ ꯑꯗꯨꯒ ꯑꯗꯨꯗꯣ ꯔꯤꯌꯦꯛ ꯇꯧꯔꯨꯕꯗꯨꯗꯅꯦ ꯀꯩꯅꯣ ꯇꯧꯔꯛꯑꯦꯕ, ꯑꯗꯩꯗ ꯁ꯭ꯄꯥꯝꯅꯦꯅꯀꯣ, ꯒꯨꯒꯜꯅ ꯂꯣꯏꯅ ꯌꯨꯇ꯭ꯌꯨꯕꯀꯤ ꯑꯦꯀꯥꯎꯟꯈꯩꯗ ꯂꯣꯏꯅ ꯀꯩꯅꯣ ꯇꯧꯈ꯭ꯔꯦꯕ, ꯃꯣꯏ ꯑꯦꯀꯥꯎꯟꯈꯩꯗ ꯂꯣꯏꯅ ꯗꯤꯁꯑꯦꯕꯜ ꯇꯧꯈ꯭ꯔꯦꯕ ꯌꯨꯇ꯭ꯌꯨꯕꯅꯀꯣ꯫ ꯍꯧꯖꯤꯛꯀꯤ ꯌꯨꯇ꯭ꯌꯨꯕꯔꯒꯤ ꯑꯦꯀꯥꯎꯟ, ꯌꯨꯇ꯭ꯌꯨꯕ ꯀꯃꯦꯟ ꯄꯤꯔꯛꯄ ꯑꯦꯀꯥꯎꯟ ꯃꯌꯥꯝꯗꯣ ꯇꯧꯕꯁꯤꯗ ꯃꯣꯏꯗ ꯏꯃꯦꯜ ꯂꯥꯛꯑꯦꯅ ꯑꯦꯀꯥꯎꯟꯁꯦ ꯁꯨꯃꯥꯏꯅ ꯀꯩꯅꯣ ꯇꯧꯈ꯭ꯔꯦꯅ꯫ ꯑꯗꯩꯗ ꯃꯣꯏꯅ ꯑꯃꯨꯛ ꯑꯄꯤꯜ ꯇꯧꯋꯦ, "ꯑꯦ, ꯑꯩꯒꯤꯗꯣ ꯂꯧꯊꯣꯛꯄꯤꯌꯣꯅ"꯫ ꯑꯗꯣ ꯑꯄꯤꯜꯁꯦ ꯑꯩꯈꯣꯏꯒꯤ ꯀꯩꯅꯣ ꯇꯧꯕꯁꯦ, ꯁꯨꯃꯥꯏꯅ ꯑꯦꯀꯥꯎꯟ ꯗꯤꯁꯑꯦꯕꯜꯒꯨꯝꯕ ꯇꯧꯕꯁꯦ ꯃꯤꯅ ꯇꯧꯕ ꯅꯠꯇꯦꯕ, ꯕꯣꯠꯁꯅ ꯇꯧꯕꯅꯦꯕ, ꯔꯣꯕꯣꯠꯅꯀꯣ, ꯁꯣꯐꯋꯦꯌꯔ ꯀꯣꯗꯅ ꯇꯧꯔꯒ ꯇꯧꯕꯅꯦꯕ꯫ ꯈꯔ ꯑꯩꯈꯣꯏꯒꯤ ꯌꯥꯝꯅ ꯃꯥꯒꯤ ꯋꯦꯕ ꯕꯤꯍꯦꯕꯤꯌꯔꯗꯣ ꯌꯥꯝꯅ ꯑꯩꯈꯣꯏꯒꯤ ꯅꯦꯆꯔꯦꯜ ꯑꯣꯏꯕ ꯃꯥꯟꯗꯦꯅ ꯈꯟꯕꯗꯩ ꯇꯧꯕꯅꯦꯕ꯫ ꯑꯗꯨꯕꯨ ꯔꯤꯚ꯭ꯌꯨ ꯇꯧꯕ ꯃꯇꯝꯗꯗꯤ ꯑꯩꯈꯣꯏꯅ ꯑꯄꯤꯜ ꯇꯧꯔꯦꯅ ꯈꯜꯂꯣꯕ, ꯔꯤꯚ꯭ꯌꯨ ꯇꯧꯕ ꯃꯇꯝꯗꯗꯤ ꯃꯤ ꯑꯁꯦꯡꯕꯅ ꯇꯧꯋꯦꯕ꯫ ꯑꯩꯈꯣꯏꯒꯤ ꯁ꯭ꯋꯥꯏꯗ ꯃꯤ ꯑꯩꯈꯣꯏ ꯅꯦꯛꯁ ꯑꯣꯏꯅ ꯑꯥꯎꯠꯁꯣꯔꯁ ꯇꯧꯔꯀꯣ, ꯏꯟꯗꯤꯌꯥꯗ ꯂꯩꯕ, ꯑꯃꯦꯔꯤꯀꯥꯗ ꯂꯩꯕ ꯃꯌꯥꯝ ꯑꯃꯅ ꯑꯩꯈꯣꯏꯒꯤ ꯕꯦꯡꯒ꯭ꯂꯣꯔꯗꯒ ꯂꯩ ꯃꯌꯥꯝ, ꯃꯣꯏ ꯁ꯭ꯋꯥꯏꯗ ꯂꯩ ꯃꯌꯥꯝꯁꯤꯅ, ꯑꯇꯣꯞꯄ, ꯍꯣꯏ, ꯑꯇꯣꯞꯄ ꯐꯤꯂꯤꯄꯤꯟꯁ ꯑꯗꯨꯗ ꯃꯌꯥꯝꯁꯨ ꯂꯩꯈ꯭ꯔꯦꯀꯣ, ꯃꯣꯏꯁꯤꯅ ꯔꯤꯚ꯭ꯌꯨ ꯇꯧꯋꯦꯕ꯫ ꯔꯤꯚ꯭ꯌꯨ ꯇꯧꯔꯀꯥꯟꯗ ꯑꯗꯩꯗ ꯃꯣꯏꯒꯤ ꯗꯤꯁꯦꯕꯜ ꯇꯧꯕꯗꯣ ꯑꯗꯨꯝ ꯑꯗꯨꯗꯣ ꯗꯤꯁꯦꯕꯜ ꯇꯧꯔ ꯂꯩꯔꯕꯅꯤꯅ ꯍꯥꯏꯔꯛꯑꯗꯤꯅꯦ, ꯑꯗꯩꯗ ꯀꯃꯥꯏꯅ ꯇꯧꯋꯤ? ꯌꯨꯇ꯭ꯌꯨꯕ ꯇꯧꯈꯤꯕꯗꯨ ꯀꯩꯁꯨ ꯀꯥꯏꯗꯦ, ꯌꯨꯇ꯭ꯌꯨꯕ ꯇꯧꯈꯤꯕꯗꯨ ꯀꯩꯁꯨ ꯀꯥꯏꯗꯦ꯫ ꯁꯝꯅ ꯍꯥꯏꯔꯕꯗ ꯑꯩꯁꯨ ꯌꯨꯇ꯭ꯌꯨꯕꯇ ꯆꯦꯅꯦꯜ ꯚꯤꯗꯤꯑꯣ ꯃꯌꯥꯝ ꯊꯥꯒꯠꯂꯤ, ꯑꯩ ꯅꯠꯇꯕ ꯑꯇꯣꯞꯄ ꯌꯨꯇ꯭ꯌꯨꯕꯔ ꯃꯌꯥꯝ ꯂꯩꯗꯅꯀꯣ, ꯃꯣꯏꯁꯨ ꯚꯤꯗꯤꯑꯣ ꯃꯌꯥꯝ ꯊꯥꯒꯠꯂꯤ꯫ ꯗꯤꯁꯦꯕꯜ ꯇꯧꯈ꯭ꯔꯕꯁꯦ ꯃꯥꯒꯤ ꯚꯤꯗꯤꯑꯣ ꯃꯌꯥꯝꯗꯨꯁꯨ ꯂꯣꯏ ꯃꯥꯡꯒꯗꯕꯅꯤꯀꯣ, ꯚꯤꯗꯤꯑꯣ ꯂꯣꯏ ꯃꯥꯡꯉꯅꯤ꯫ ꯑꯗꯒꯤ ꯍꯣꯏ, ꯆꯨꯝꯅꯒꯤ ꯅꯪ ꯀꯩꯁꯨ ꯚꯤꯗꯤꯑꯣꯒ ꯌꯨꯇ꯭ꯌꯨꯕꯇ ꯊꯥꯒꯠꯇꯕꯤ ꯑꯣꯏꯔꯒꯗꯤ ꯅꯪ ꯚꯤꯗꯤꯑꯣ ꯃꯥꯡꯉꯤꯕ, ꯌꯨꯇ꯭ꯌꯨꯕ ꯃꯥꯡꯉꯤꯕ ꯑꯗꯨ ꯀꯩꯁꯨ ꯅꯠꯇꯦꯀꯣ꯫ ꯅꯪꯅ ꯁꯤꯅꯦꯃꯥ ꯑꯇꯣꯞꯄ ꯍꯨꯔꯥꯜꯂꯒ ꯃꯅꯤꯄꯨꯔꯤ ꯁꯤꯅꯦꯃꯥ ꯊꯥꯒꯠꯂꯨꯕ ꯑꯗꯨꯝ ꯃꯥꯡꯖꯕꯗꯨ ꯀꯩꯁꯨ ꯅꯠꯇꯦꯗꯅ꯫ ꯑꯗꯨ ꯅꯠꯇꯕꯤꯗ ꯅꯁꯥꯒꯤ ꯃꯦꯃꯣꯔꯤ ꯑꯣꯏꯕ ꯑꯗꯨ ꯇꯣꯛꯈ꯭ꯔꯣꯅꯦ꯫ ꯅꯪ ꯌꯨꯇ꯭ꯌꯨꯕꯇ ꯚꯤꯗꯤꯑꯣ ꯊꯥꯒꯠꯂ ꯊꯝꯒꯦꯁꯨ ꯌꯥꯏꯗꯅ, ꯑꯩꯈꯣꯏꯒꯤ ꯐ꯭ꯔꯤꯗꯀꯣ, 1080p 4Kꯗꯒ, ꯑꯗꯨꯒ ꯄ꯭ꯔꯥꯏꯚꯦꯠ ꯑꯣꯏꯅ ꯊꯝꯃꯗꯤ ꯅꯁꯥꯒꯤ ꯃꯦꯃꯣꯔꯤ ꯑꯣꯏꯔꯁꯨ ꯌꯥꯏꯗꯅ꯫ ꯅꯪ ꯑꯇꯣꯞꯄ ꯍꯥꯔꯗ ꯗꯤꯁꯛ ꯑꯃ ꯂꯩꯔꯒ ꯍꯥꯞꯆꯤꯟꯗ꯭ꯔꯁꯨ ꯌꯨꯇ꯭ꯌꯨꯕꯇ ꯂꯤꯃꯤꯠ ꯂꯩꯇꯦꯕ, ꯅꯪ ꯀꯌꯥꯝ ꯑꯞꯂꯣꯗ ꯇꯧꯒꯦ ꯌꯥꯏꯌꯦꯗꯣ꯫ 4K video ꯑꯣꯏꯒꯦꯔꯥ ꯑꯃ ꯑꯣꯏꯒꯦꯔꯥꯀꯣ꯫ ꯑꯗꯣ ꯑꯗꯨꯁꯨ ꯂꯣꯏ ꯃꯥꯡꯈꯤꯗꯣꯏꯅꯦ ꯌꯨꯇ꯭ꯌꯨꯕ ꯗꯤꯁꯦꯕꯜ ꯇꯧꯕꯗ꯫ ꯄ꯭ꯂꯁ ꯀꯩꯗꯧꯏ, ꯒꯨꯒꯜ ꯑꯦꯀꯥꯎꯟ ꯗꯤꯁꯦꯕꯜ ꯇꯧꯔꯦꯕ ꯍꯟꯗꯛꯁꯦ꯫ ꯒꯨꯒꯜ ꯑꯦꯀꯥꯎꯟ ꯗꯤꯁꯦꯕꯜ ꯇꯧꯕꯁꯨ ꯌꯥꯎꯔꯦ꯫ ꯒꯨꯒꯜ ꯑꯦꯀꯥꯎꯟ ꯗꯤꯁꯦꯕꯜ ꯇꯧꯔꯗꯤ ꯂꯣꯏꯔꯦ꯫ ꯂꯣꯏꯔꯦꯗꯤ ꯅꯪꯒꯤ ꯖꯤꯃꯦꯜꯗꯒꯤ ꯀꯩꯗꯒꯤ, ꯑꯗꯨꯗꯒꯤ ꯐꯣꯇꯣꯁꯀꯣ, ꯐꯣꯇꯣꯁ, ꯑꯩꯗꯤ ꯐꯣꯇꯣꯁ ꯃꯌꯥꯝꯁꯦ ꯒꯨꯒꯜꯗ ꯂꯣꯏꯅ ꯑꯩꯗꯤ ꯑꯞꯂꯣꯗ ꯇꯧꯋꯦꯕ, ꯒꯨꯒꯜ ꯐꯣꯇꯣꯁꯇ꯫ ꯑꯗꯣ ꯑꯩꯅ ꯒꯨꯒꯜ ꯐꯣꯇꯣꯁꯇ ꯑꯩ ꯑꯞꯂꯣꯗ ꯇꯧꯔꯕꯅꯤꯅ ꯑꯩ ꯐꯣꯇꯣꯁ ꯃꯌꯥꯝ, ꯃꯦꯃꯣꯔꯤ ꯃꯌꯥꯝꯁꯦ ꯒꯨꯒꯜ ꯐꯣꯇꯣꯁꯇ ꯂꯣꯏ ꯂꯩꯔꯦꯕ꯫ ꯑꯞꯂꯣꯗ ꯇꯧꯔꯤꯁꯤꯁꯨ ꯀꯩꯁꯨ ꯅꯠꯇꯦ, ꯒꯨꯒꯜ ꯐꯣꯇꯣꯁꯇꯒ ꯇꯧꯔꯝꯕ ꯅꯠꯇꯦ꯫ ꯑꯦꯄ꯭ꯂꯤꯀꯦꯁꯟꯗꯣ ꯃꯁꯥꯒꯤ ꯗꯤꯐꯣꯜꯠ ꯑꯣꯏꯅ ꯑꯦꯟꯗ꯭ꯔꯣꯏꯗ ꯃꯣꯕꯥꯏꯜꯈꯩꯗ ꯌꯥꯎꯁꯜꯂꯛꯑꯦ꯫ ꯑꯦꯗꯚꯔꯇꯤꯁꯃꯦꯟ ꯇꯧꯕꯗꯩ ꯈꯣꯠꯄꯗꯩ ꯅꯨꯡꯁꯨ ꯅꯨꯡꯉꯥꯏꯔꯦ꯫ ꯑꯗꯨꯗꯩ ꯑꯃꯨꯛ ꯀꯃꯥꯏꯅ ꯇꯧꯏ ꯍꯥꯏ ꯀꯥꯟꯗ, ꯒꯨꯒꯜ ꯐꯣꯇꯣꯁꯅꯅꯦ ꯑꯩꯈꯣꯏꯅ ꯁꯤꯡꯛ ꯇꯧꯔꯝꯃꯤ꯫ ꯑꯩ ꯋꯥꯏꯐꯥꯏꯁꯨ ꯐ꯭ꯔꯤ ꯑꯣꯏꯕꯩꯅꯤꯀꯣ, ꯋꯥꯏꯐꯥꯏꯁꯨ ꯑꯟꯂꯤꯃꯤꯇꯦꯠ ꯑꯣꯏꯔꯕꯅꯤꯅ ꯗꯥꯇꯥꯗꯣ ꯑꯩꯉꯣꯟꯗ ꯌꯥꯝ ꯂꯩꯔꯦ꯫ ꯐꯣꯇꯣꯁꯨ ꯌꯥꯝ ꯅꯝꯃꯦ ꯍꯧꯅ ꯁꯥꯅꯤꯅꯀꯣ꯫ ꯑꯗꯨꯃꯥꯏꯅ ꯇꯧꯔꯕꯅꯤꯅ ꯁꯣꯝꯗ ꯑꯞꯂꯣꯗꯁꯨ ꯐ꯭ꯔꯤ ꯑꯣꯏꯁꯜꯂꯛꯑꯦ, ꯀꯩꯅꯣꯁꯨ ꯇꯧꯔꯦ ꯍꯥꯏꯕꯒꯤꯀꯣ꯫ ꯑꯗꯨꯒ ꯑꯩ ꯐꯣꯇꯣꯁꯨ ꯃꯌꯥꯝ ꯅꯝꯃꯦ, ꯑꯞꯂꯣꯗ ꯊꯝꯃꯒꯁꯨ ꯌꯥꯝ ꯃꯦꯃꯣꯔꯤ ꯃꯥꯡꯗ꯭ꯔꯦꯅ꯫ ꯑꯗꯣ ꯀꯃꯥꯏꯅ ꯇꯧꯋꯦꯅ, ꯃꯣꯏꯅ ꯁꯤꯡꯛ ꯇꯧꯔ ꯃꯇꯨꯡꯗ ꯅꯪꯒꯤ ꯏꯟꯇꯔꯅꯦꯜ ꯐꯣꯟꯒꯤ ꯗꯥꯇꯥꯁꯦ, ꯁ꯭ꯇꯣꯔꯦꯖꯁꯦ ꯐ꯭ꯔꯤ ꯑꯣꯏꯅꯕꯀꯣ, ꯅꯪꯒꯤ ꯏꯟꯇꯔꯅꯦꯜ ꯁ꯭ꯇꯣꯔꯦꯖꯁꯦ ꯕꯦꯛꯑꯞ ꯇꯧꯈ꯭ꯔꯕ ꯐꯣꯇꯣ ꯃꯌꯥꯝꯗꯣ ꯀꯛꯊꯠꯂꯣꯅ ꯒꯨꯒꯜ ꯑꯗꯨꯝ ꯊꯣꯛꯂꯛꯑꯦꯕ꯫ ꯑꯗꯨꯃꯥꯏꯅ ꯑꯩꯈꯣꯏꯗ ꯍꯥꯏꯔꯛꯑꯕꯅꯤꯅ ꯑꯩꯈꯣꯏꯁꯨ ꯍꯩꯅꯕꯤ ꯑꯃ ꯑꯣꯏꯅꯀꯣ ꯀꯛꯊꯠꯂꯦ꯫ ꯀꯛꯊꯠꯈ꯭ꯔꯀꯥꯟꯗ ꯑꯩ ꯐꯣꯟꯗꯁꯨ ꯂꯩꯍꯧꯔꯣꯏ, ꯐꯣꯟꯗ ꯂꯩꯍꯧꯗ꯭ꯔꯕ ꯍꯥꯏꯁꯦ SD ꯀꯥꯔꯗꯇꯁꯨ ꯂꯩꯔꯔꯣꯏ, ꯑꯗ ꯐꯣꯟ ꯑꯃ, ꯍꯧꯖꯤꯛꯇꯤ ꯐꯣꯟ ꯍꯥꯏꯔꯦ ꯌꯥꯝ ꯆꯥꯎꯅꯔꯦ, ꯃꯦꯒꯥ ꯄꯤꯛꯁꯦꯜ ꯋꯥꯡꯉꯕꯅꯤꯅ ꯄꯤꯛꯆꯔ ꯑꯃꯗ MBꯁꯨ ꯌꯥꯝ ꯆꯥꯎꯔꯦꯗꯅꯀꯣ꯫ MBꯗꯨ ꯌꯥꯝ ꯆꯥꯎꯔꯕꯅꯤꯅ ꯑꯩꯈꯣꯏ 64 GBꯒꯤ ꯑꯣꯏꯒꯦꯔꯥ, 16 GBꯒꯤ ꯑꯩ ꯑꯣꯏꯒꯦꯔꯥ, ꯐꯣꯇꯣꯁꯦ ꯃꯌꯥꯝ ꯑꯃ, ꯚꯤꯗꯤꯑꯣ ꯑꯣꯏꯔꯣ, ꯚꯤꯗꯤꯑꯣꯁꯦ 12 ꯃꯦꯒꯥ ꯄꯤꯛꯁꯦꯜꯒꯤ ꯀꯦꯃꯦꯔꯥꯅ ꯅꯝꯃꯛꯑꯗꯤ, ꯃꯤꯅꯤꯠ 10 ꯅꯝꯃꯛꯑꯗꯤ 4Kꯗꯒꯗꯤ ꯑꯥ ꯌꯧꯔꯦꯗꯅ GBꯗꯣ꯫ ꯑꯗꯣ ꯑꯗꯨꯃꯥꯏꯅ ꯇꯧꯕꯅꯤꯅ ꯂꯣꯏ ꯂꯩꯈ꯭ꯔꯦꯕ ꯑꯣꯟꯂꯥꯏꯟꯗ꯫ ꯑꯣꯟꯂꯥꯏꯟꯗ ꯂꯩꯕ ꯍꯥꯏꯁꯦ ꯀꯩꯅꯣ? ꯑꯩꯈꯣꯏꯒꯤ ꯁꯥꯔꯚꯔꯀꯣ, ꯒꯨꯒꯜ ꯀ꯭ꯂꯥꯎꯗꯇ ꯂꯩꯈ꯭ꯔꯦ, ꯑꯗꯩ ꯑꯇꯣꯞꯄ ꯑꯩꯈꯣꯏ ꯑꯦꯃꯥꯖꯣꯟ ꯀ꯭ꯂꯥꯎꯗ, ꯑꯗꯨꯗ ꯐꯦꯁꯕꯨꯛꯇꯁꯨ ꯂꯩꯔꯦ, ꯑꯗꯨꯗ ꯃꯌꯥꯝ ꯑꯃ ꯂꯩꯔꯦꯅꯀꯣ꯫ ꯑꯗꯣ ꯁꯤ ꯀꯃꯥꯏꯅ ꯇꯧꯒꯦꯗ, ꯑꯩꯈꯣꯏꯅ ꯆꯦꯛꯁꯤꯟꯒꯗꯧꯕ ꯍꯥꯏꯕꯨ ꯀꯩꯅꯣꯗ, ꯅꯝꯕꯔ 1, ꯍꯣꯏ, ꯄꯥꯁꯋꯥꯔꯗ, ꯑꯗꯨꯒ ꯑꯇꯣꯞꯄ ꯑꯩꯈꯣꯏꯀꯣ, ꯃꯣꯏ ꯒꯨꯒꯜꯅ ꯗꯤꯁꯥꯏꯠ ꯇꯧꯋꯤꯗꯅ, ꯑꯄꯤꯜ ꯇꯧꯔꯁꯨ ꯌꯥꯔꯛꯇꯦꯕ꯫ ꯅꯪꯒꯤ ꯕꯤꯍꯦꯕꯤꯌꯔꯁꯦ ꯁ꯭ꯄꯥꯝ, ꯀꯩꯅꯣ, ꯑꯩꯈꯣꯏ ꯁ꯭ꯄꯥꯝꯒꯤ ꯇꯥꯏꯞꯇ ꯈꯟꯕꯗꯣ꯫ ꯁꯝꯅ ꯍꯥꯏꯔꯕꯗ ꯑꯩ ꯐꯦꯁꯕꯨꯛꯇ ꯑꯃꯨꯛ ꯂꯥꯛꯀꯦꯕ꯫ ꯐꯦꯁꯕꯨꯛꯇ ꯑꯩꯈꯣꯏ ꯏꯃꯥꯟꯅꯕ ꯑꯃꯒꯤ, ꯃꯥꯒꯤ ꯐꯦꯁꯕꯨꯛꯇ ꯃꯥꯅ ꯃꯃꯤꯡꯁꯦ ꯑꯁꯦꯡꯕ ꯑꯣꯏꯅ ꯊꯝꯗꯦꯕ꯫ ꯁꯝꯅ ꯍꯥꯏꯔꯕꯗ ꯅꯪ ꯄꯦꯖ ꯑꯣꯏꯗꯤ, ꯁꯝꯅ ꯍꯥꯏꯔꯕꯗ ꯑꯩ ꯍꯧꯖꯤꯛ ꯄꯦꯖꯁꯤ ꯗꯦꯕꯔꯥꯖ ꯃꯌꯥꯡꯂꯝꯕꯝ ꯍꯥꯏꯗꯅꯀꯣ꯫ ꯑꯗꯣ ꯑꯩꯒꯤ ꯑꯃ ꯐꯦꯁꯕꯨꯛ ꯀꯩꯅꯣꯗꯣ, ꯑꯩꯁꯨ ꯗꯦꯕꯔꯥꯖ ꯃꯌꯥꯡꯂꯝꯕꯝ ꯑꯣꯏꯔꯝꯕꯅꯦ꯫ ꯑꯗꯩꯗꯤ ꯐꯨꯜ ꯅꯦꯝ ꯁꯦꯝꯗꯣꯛꯑꯣꯅ ꯇꯧꯕꯗ ꯑꯩꯁꯦ, ꯑꯩꯒꯤ ꯑꯦꯀꯥꯎꯟꯁꯦ ꯌꯥꯝꯅꯅꯦ, ꯑꯩ ꯊꯥꯏꯅ ꯑꯩ ꯃꯤ ꯂꯥꯛꯇ ꯍꯦꯟꯅ ꯃꯦꯁꯦꯖ ꯊꯥꯔꯨꯕꯒꯤ ꯑꯦꯀꯥꯎꯟꯗꯣ ꯃꯣꯏꯅ ꯔꯦꯀꯣꯛꯅꯥꯏꯁ, ꯅꯪꯁꯦ ꯐꯨꯜ ꯅꯦꯝ ꯅꯠꯇꯦ, I card ꯁꯦꯝꯃꯛꯑꯣꯅ ꯍꯥꯏꯕ꯫ ꯑꯗꯩꯗ I card ꯄꯤꯔꯛꯑꯣꯅ ꯇꯧꯕꯗ ꯑꯩꯁꯦ I card upload ꯇꯧꯋꯦꯕ꯫ I card upload ꯇꯧꯔꯀꯥꯟꯗ ꯅꯪ ꯅꯃꯤꯡꯁꯦ ꯗꯦꯕꯔꯥꯖ ꯁꯤꯡ ꯃꯌꯥꯡꯂꯝꯕꯝꯅꯦ, ꯑꯗꯨ ꯑꯣꯏꯔꯣꯅ ꯇꯧꯔꯛꯑꯦꯅ꯫ ꯑꯩꯅ ꯀꯩꯅꯣꯅꯦ, ꯁꯔꯥꯎꯕ ꯑꯃꯁꯨ ꯌꯥꯎꯋꯦ, ꯃꯣꯏꯅ ꯈꯪꯕꯤꯔꯦ ꯀꯥꯏ ꯍꯥꯏꯕ ꯋꯥꯈꯟꯗꯀꯣ꯫ ꯑꯗꯣ ꯇꯧꯔꯦ꯫ ꯑꯗꯣ ꯍꯧꯖꯤꯛꯇꯤ ꯑꯩ ꯃꯤꯡꯁꯦ ꯁꯦꯝꯗꯣꯛꯄ ꯌꯥꯗ꯭ꯔꯦꯕ꯫ ꯗꯦꯕꯔꯥꯖ ꯁꯤꯡ ꯃꯌꯥꯡꯂꯝꯕꯝ ꯍꯥꯏꯁꯦ, ꯁꯤ ꯅꯦꯝ ꯆꯦꯟꯖ ꯇꯧꯕ ꯌꯥꯗ꯭ꯔꯦꯕ꯫ ꯍꯥꯟꯅꯗꯤ ꯌꯥꯔꯝꯃꯦ, 60 ꯗꯦꯖꯂ 90 ꯗꯦꯖꯂ ꯀꯥꯎꯈ꯭ꯔꯦ꯫ ꯑꯗꯒꯤ ꯀꯩ ꯇꯧꯋꯦ ꯍꯥꯏꯕꯗꯅꯦ, ꯃꯤꯡꯗꯗꯤ ꯌꯥꯏꯑꯕ, ꯑꯩꯁꯦ ꯗꯦꯕꯔꯥꯖ ꯃꯌꯥꯡꯂꯝꯕꯝ ꯍꯥꯏꯁꯦ ꯑꯩ ꯃꯤꯡ ꯑꯣꯟꯊꯣꯛꯀꯦ ꯑꯃꯨꯛ ꯌꯥꯏꯑꯕ, ꯍꯣꯏꯔꯣꯡ ꯃꯌꯥꯡꯂꯝꯕꯝꯕꯨ ꯍꯥꯏꯒꯦ ꯌꯥꯏ, ꯑꯃꯕꯨ ꯑꯣꯏ ꯌꯥꯏꯑꯕ꯫ ꯑꯗꯣ ꯑꯩꯈꯣꯏꯅ ꯐꯦꯁꯕꯨꯛ ꯄ꯭ꯔꯣꯐꯥꯏꯜꯗꯗꯤꯅꯦ, ꯏꯁꯥꯒꯤ ꯃꯤꯡ ꯅꯠꯇꯕ, ꯑꯩꯁꯦ ꯇꯣꯃꯤꯅꯥꯎ ꯊꯤꯕꯥꯏꯕꯝ ꯑꯅ ꯑꯩ ꯊꯝꯃꯗꯤꯅꯦ, ꯑꯩ ꯑꯦꯀꯥꯎꯟꯁꯦ ꯀꯩꯁꯨ ꯇꯧꯔꯣꯏꯕ꯫ ꯑꯗꯣ ꯑꯩ ꯑꯦꯀꯥꯎꯟꯁꯦ ꯌꯥꯝ ꯑꯦꯛꯇꯤꯞ ꯑꯣꯏꯔꯕ, ꯌꯥꯝꯅ ꯀꯃꯦꯟ ꯇꯧꯔꯕ, ꯅꯠꯇ꯭ꯔꯒ ꯅꯪ ꯚꯥꯏꯔꯦꯜ ꯑꯣꯏꯔꯦꯅ ꯈꯜꯂꯣꯕ, ꯅꯪ ꯑꯦꯀꯥꯎꯟꯁꯦ ꯅꯃꯤꯡ ꯑꯁꯦꯡꯕ ꯊꯝꯗꯦꯅꯅꯦ, ꯅꯪ ꯀꯛꯊꯠꯈꯤꯒꯦ ꯌꯥꯏꯑꯕ꯫ ꯑꯗꯣ ꯀꯃꯥꯏꯅ ꯇꯧꯒꯦ ꯍꯥꯏꯕꯗ, ꯑꯩꯈꯣꯏ ꯍꯣꯏ ꯑꯦꯀꯥꯎꯟꯁꯦ ꯗꯥꯎꯟꯂꯣꯗ ꯍꯥꯟꯅ ꯂꯣꯏ ꯇꯧꯊꯣꯛꯑꯒꯦ ꯌꯥꯏꯀꯣ, ꯐꯣꯇꯣꯒꯨꯝꯕ ꯃꯌꯥꯝꯁꯦ꯫ ꯑꯗꯣ ꯅꯪ ꯑꯗꯨꯁꯦ ꯇꯧꯍꯧꯗ꯭ꯔꯦꯅ ꯈꯜꯂꯣꯕ, ꯑꯗꯨ ꯑꯣꯏꯗꯤ ꯅꯪ ꯐꯣꯇꯣ ꯂꯩꯍꯧꯔꯤꯕ ꯃꯌꯥꯝꯁꯦ ꯀꯩꯅꯣ ꯍꯥꯏꯗ ꯅꯪ ꯑꯇꯣꯞꯄꯗ ꯊꯝꯍꯧꯗ꯭ꯔꯕ, ꯅꯪ ꯍꯥꯔꯗ ꯗ꯭ꯔꯥꯏꯚꯇ ꯊꯝꯗ꯭ꯔꯦ ꯈꯜꯂꯣ, ꯑꯇꯣꯞꯄꯗ ꯊꯝꯗ꯭ꯔꯒ, ꯁꯝꯅ ꯍꯥꯏꯔꯕꯗ ꯅꯪ ꯐꯣꯇꯣ ꯅꯝꯃꯤ ꯃꯌꯥꯝꯁꯦ ꯒꯨꯒꯜ ꯐꯣꯇꯣꯗꯁꯨ ꯂꯩꯍꯧꯗ꯭ꯔꯕ, ꯐꯦꯁꯕꯨꯛꯇ ꯈꯛꯇꯪ ꯑꯞꯂꯣꯗ ꯇꯧꯔꯒ ꯂꯣꯏ ꯂꯧꯊꯣꯛꯈ꯭ꯔꯕ, ꯑꯗꯨ ꯑꯣꯏꯗꯤ ꯂꯣꯏ ꯃꯥꯡꯈꯤ ꯌꯥꯏ ꯍꯥꯏꯕ꯫ ꯍꯟꯗꯛ ꯑꯩꯅ ꯍꯥꯏꯕꯗꯣ ꯃꯥꯡꯈꯤꯕꯁꯦ ꯑꯩꯈꯣꯏ ꯏꯃꯥꯟꯅꯕ ꯑꯃꯒꯤ ꯊꯣꯛꯑꯕꯅꯦ꯫ ꯃꯥꯅ ꯑꯩꯉꯣꯟꯗ ꯍꯥꯏꯔꯛꯑꯦ, "ꯚꯥꯏ, ꯑꯩ ꯁꯨꯃꯥꯏꯅ ꯑꯦꯀꯥꯎꯟꯗꯣ ꯇꯧꯔꯦ, ꯃꯥꯡꯈ꯭ꯔꯦꯅꯀꯣ"꯫ ꯑꯗꯩꯗ ꯑꯩꯅ, "ꯑꯦ," ꯀꯩꯅꯣ ꯇꯧꯔꯦ, ꯐꯅꯌꯥꯝ ꯍꯣꯠꯅꯔꯦ, ꯑꯩꯅꯒꯁꯨ ꯇꯧꯗꯅ ꯁꯨꯡꯌꯥ ꯌꯥꯗ꯭ꯔꯦꯕ꯫ ꯍꯣꯏ, ꯃꯌꯥꯝ ꯑꯃ ꯅꯨꯃꯤꯠ ꯐꯅꯌꯥꯝ ꯀꯨꯏ ꯆꯪꯉꯒꯀꯣ, ꯌꯥꯝꯅ ꯂꯦꯕꯔ ꯊꯥꯗꯔꯀꯥꯟꯗ ꯌꯥꯕ ꯌꯥꯏ꯫ ꯑꯗꯨꯕꯨ ꯍꯣꯏ, ꯅꯝꯕꯔ 1 ꯃꯔꯨꯕꯗꯤ ꯑꯗꯨꯅꯤꯁꯦ, ꯅꯪ ꯗꯥꯇꯥꯗꯣ ꯃꯔꯨ ꯑꯣꯏꯕ꯭ꯔꯥꯗꯣ꯫ ꯁꯤꯗ ꯑꯩꯈꯣꯏꯒꯤ ꯀꯩꯅꯣꯒꯤꯗꯣ, ꯑꯩ ꯁꯤꯗ ꯗꯧꯂꯠ ꯑꯝꯔꯥꯡꯒꯤ ꯁꯤꯗ ꯅꯣꯔꯠ ꯏꯁꯇꯔꯟꯒꯤꯅ ꯑꯩꯈꯣꯏꯒꯤ ꯅꯣꯔꯠ ꯏꯁꯀꯤ ꯍꯣꯁꯇꯦꯜ ꯂꯩꯌꯦꯕ, ꯑꯅꯤ ꯑꯍꯨꯝ ꯂꯩꯕꯒꯨꯝ ꯇꯧꯕꯅꯦ, ꯑꯩ ꯀꯥꯎꯔꯦ꯫ ꯑꯗꯣ ꯁꯤꯒꯤ ꯃꯣꯏ ꯕꯁ ꯆꯦꯜꯂꯦ ꯁꯨꯃꯥꯏꯅ, ꯄꯨꯡ ꯑꯁꯨꯛ ꯑꯁꯨꯛꯇ ꯆꯦꯟꯕꯅꯦ꯫ ꯁꯤꯒꯤ ꯍꯪꯒꯄꯥꯟꯁꯦ ꯎꯔꯕ ꯅꯠꯇ꯭ꯔꯥ? ꯎꯗꯕ꯭ꯔꯥ? ꯄꯨꯜꯂꯛꯀꯦꯁꯦ, ꯁꯦꯀꯦꯟ ꯑꯝꯇ ꯕ꯭ꯔꯦꯛ ꯑꯣꯏꯅ꯫ ꯑꯗꯣ ꯁꯤꯒꯤ ꯕꯁꯁꯦ North Eastern House for Women ꯍꯥꯏꯅꯦꯕ, ꯙꯥꯀꯥ ꯍꯥꯎꯁ ꯍꯥꯏꯅ ꯁꯤꯒꯤ ꯑꯩꯈꯣꯏ ꯏꯟꯗꯤꯔꯥ ꯕꯤꯍꯥꯔꯒꯤꯗ ꯂꯩꯌꯦꯕ꯫ ꯃꯣꯏ ꯍꯣꯁꯇꯦꯜ ꯁꯤ ꯍꯧꯖꯤꯛ ꯀꯩꯅꯣ ꯂꯩꯕꯒꯤꯀꯣ꯫ ꯁꯤ ꯕꯁꯁꯦ ꯎꯒꯦ ꯇꯧꯕꯗ ꯑꯩꯈꯣꯏ ꯅꯣꯔꯠ ꯏꯁꯀꯤ ꯁꯥꯇ꯭ꯔ ꯌꯥꯝ ꯂꯩꯌꯦꯕ ꯁꯤꯗ꯫ ꯅꯣꯔꯠ ꯏꯁ ꯍꯥꯏꯗꯤ ꯂꯣꯏ ꯌꯥꯎꯔꯦꯅ, ꯅꯣꯔꯠ ꯏꯁ ꯈꯨꯗꯤꯡꯃꯛꯀꯣ꯫ ꯁꯤ ꯕꯁꯁꯤꯕꯨꯗꯤ ꯗꯦꯜꯂꯤꯒꯤ ꯕꯁꯅꯤꯗꯅ, DTC ꯃꯅꯤꯄꯨꯔꯗꯁꯨ ꯆꯦꯟꯕ ꯑꯉꯥꯡꯕ ꯑꯣꯏꯔꯦ꯫ ꯁꯤ ꯂꯩꯔꯁꯦ, ꯁꯤ ꯋꯥꯔꯤ ꯑꯃꯨꯛ ꯃꯈꯥ ꯆꯠꯊꯔꯁꯤ꯫ ꯑꯗꯩꯗ ꯑꯩꯅ ꯍꯥꯏꯕꯗꯤꯅꯦ, ꯅꯪꯅ ꯅꯪꯒꯤ ꯐꯣꯇꯣꯗꯣ ꯗꯔꯀꯥꯔ ꯇꯥꯗ꯭ꯔꯕꯨꯗꯤ ꯈꯪꯗ꯭ꯔꯦꯀꯣ꯫ ꯑꯗꯨꯒ ꯑꯩꯈꯣꯏ ꯁꯝꯅ ꯍꯥꯏꯅꯕ ꯑꯃꯁꯨ ꯂꯩꯗꯅ, ꯌꯦꯔꯨꯝꯗꯣ ꯄꯣꯂꯥ ꯑꯃꯗ ꯄꯨꯂꯞ ꯊꯝꯖꯤꯜꯂꯗꯤ ꯀꯥꯏꯔꯗꯤ ꯀꯥꯏꯔꯦꯅꯀꯣ꯫ ꯁꯝꯅ ꯍꯥꯏꯔꯕꯗ ꯑꯩꯈꯣꯏ ꯑꯗꯨꯅꯤꯗ꯫ ꯑꯗꯨꯅ ꯑꯩꯈꯣꯏꯅ ꯌꯥꯝꯅ ꯐ꯭ꯔꯦꯖꯥꯏꯜ ꯑꯣꯏꯗꯣ꯫ ꯑꯗꯣ ꯐꯣꯇꯣꯗꯨꯅ ꯗꯔꯀꯥꯔ ꯇꯥꯔꯦ꯫ ꯐꯣꯇꯣꯒꯤꯗꯤ ꯂꯥꯏꯔꯤꯅꯦ, ꯍꯧꯖꯤꯛꯇꯤ ꯑꯌꯥꯝꯕꯁꯦ ꯑꯩꯈꯣꯏꯒꯤ ꯑꯦꯅꯤ ꯀꯣꯔꯦꯁꯄꯣꯟꯗꯦꯟ, ꯑꯩꯈꯣꯏ ꯆꯤꯊꯤꯒꯨꯝꯕ ꯊꯥꯅꯕꯁꯦ ꯏꯃꯦꯜꯗ ꯇꯧꯅꯕꯁꯨ ꯌꯥꯎꯋꯦ꯫ ꯑꯩꯒꯤ ꯑꯣꯏꯅꯗꯤ, ꯑꯩꯒꯤꯕꯨꯗꯤ ꯑꯩꯒꯤ ꯀꯔꯤ, ꯋꯥꯟ ꯗ꯭ꯔꯥꯏꯚꯇꯣ 100 GB ꯐꯪꯉꯤꯀꯣ꯫ ꯊꯥꯏꯅ ꯁꯦꯝꯁꯪꯒꯤ ꯐꯣꯟ ꯑꯃ ꯀꯩꯅꯣ ꯇꯧꯕꯗꯒꯤ, ꯑꯗꯨꯗꯒꯤ ꯗꯦꯒꯨꯅ ꯑꯃꯁꯨ ꯂꯩꯌꯦ, ꯑꯗꯨꯁꯨ ꯂꯩ꯫ ꯑꯗꯨ ꯑꯩ ꯋꯥꯟ ꯄ꯭ꯂꯁ, ꯑꯩ ꯋꯥꯟ ꯗ꯭ꯔꯥꯏꯚꯇꯁꯨ ꯂꯣꯏ ꯍꯥꯞꯆꯜꯂꯦ ꯐꯣꯇꯣꯁꯦ꯫ ꯑꯗꯨꯒ ꯑꯩ ꯒꯨꯒꯜ ꯗ꯭ꯔꯥꯏꯚꯇ ꯑꯩ ꯐꯣꯇꯣ ꯂꯣꯏ ꯁꯤꯡꯛ ꯇꯧꯁꯜꯂꯦꯕ꯫ ꯐꯦꯁꯕꯨꯛꯇꯁꯨ ꯌꯥꯎꯏ꯫ ꯑꯗꯣ ꯑꯩꯒꯤ ꯑꯣꯏꯅꯗꯤ ꯀꯩꯁꯨ ꯌꯥꯝꯅ ꯑꯩꯉꯣꯟꯗ ꯗꯔꯀꯥꯔ ꯇꯥꯗꯕ ꯀꯥꯟꯗ, ꯑꯩꯒꯤꯗꯤ ꯑꯩ ꯄꯣꯠ ꯆꯩ ꯃꯌꯥꯝꯁꯦ ꯂꯣꯏ ꯃꯥꯡꯉꯒ ꯀꯩꯁꯨ ꯗꯔꯀꯥꯔ ꯇꯥꯗꯦ꯫ ꯍꯣꯏ, ꯌꯨꯇ꯭ꯌꯨꯕꯀꯨꯝꯕꯒꯤ, ꯍꯣꯏ, ꯐꯣꯇꯣꯁꯨ ꯃꯦꯃꯣꯔꯤ, ꯀꯩꯅꯣ, ꯐꯣꯇꯣꯒꯗꯤ ꯃꯥꯡꯕ ꯌꯥꯗꯦꯗ꯫ ꯃꯥꯡꯕ ꯌꯥꯗꯦꯗꯤ ꯐꯣꯇꯣꯗꯣ ꯑꯩꯅ ꯁꯨꯝ ꯚꯦꯂꯨ ꯊꯝꯃꯤꯗꯅꯀꯣ꯫ ꯑꯩꯅ ꯐꯦꯁꯕꯨꯛꯇ ꯑꯞꯂꯣꯗ ꯇꯧꯗ꯭ꯔꯕ ꯐꯣꯇꯣ ꯃꯌꯥꯝ ꯑꯃ ꯂꯩꯗꯅ, ꯑꯩꯈꯣꯏꯒꯤ ꯀꯩ ꯍꯥꯏꯇꯥꯔꯦ, ꯑꯩꯒꯤ ꯀꯩꯅꯣ, ꯑꯦꯅꯤ ꯏꯝꯄꯣꯔꯇꯦꯟ ꯃꯣꯃꯦꯟ ꯑꯣꯏꯔꯣ, ꯕꯥꯔꯗꯦ ꯑꯣꯏꯔꯣ, ꯑꯃ ꯑꯣꯏꯔꯣ, ꯃꯌꯥꯝ ꯀꯣꯏꯕ ꯑꯣꯏꯔꯣ, ꯀꯩ ꯀꯩ ꯅꯤꯉꯣꯜ ꯆꯥꯛꯀꯧꯕꯩ ꯑꯣꯏꯔꯣ, ꯃꯌꯥꯝ ꯇꯧꯕ ꯂꯩꯗꯅꯀꯣ꯫ ꯍꯌꯦꯡ ꯑꯩ ꯏꯁꯥꯅ ꯌꯦꯡꯖꯕ ꯅꯨꯡꯉꯥꯏꯗꯅꯀꯣ꯫ ꯑꯗꯨꯒ ꯁꯨꯝ ꯑꯩꯈꯣꯏꯅ ꯁꯨꯝ ꯐꯣꯇꯣꯁꯨ ꯁꯨꯝ ꯅꯝꯃ, ꯐꯣꯇꯣꯁꯨ ꯁꯨꯝ ꯅꯝꯃꯤꯗꯅꯀꯣ꯫ ꯑꯗꯨꯒ ꯍꯣꯏ, ꯑꯩ ꯁꯤ ꯐꯦꯁꯕꯨꯛꯀꯤ ꯚꯤꯗꯤꯑꯣ ꯃꯌꯥꯝ, ꯑꯗꯨꯗꯒꯤ ꯌꯨꯇ꯭ꯌꯨꯕꯀꯤ ꯚꯤꯗꯤꯑꯣ ꯑꯩꯁꯦ ꯑꯗꯨꯝ ꯊꯥꯒꯠꯂꯤꯀꯣ, ꯄꯨꯂꯞ ꯐꯦꯁꯕꯨꯛꯇꯁꯨ ꯊꯥꯒꯠꯂꯤ, ꯌꯨꯇ꯭ꯌꯨꯕ, ꯑꯩ ꯍꯧꯖꯤꯛ ꯏꯟꯁꯇꯥꯒ꯭ꯔꯥꯝ TVꯗꯁꯨ ꯊꯥꯒꯠꯂꯦꯕ꯫ ꯀꯩꯅꯣꯗ, ꯏꯟꯁꯇꯥꯒ꯭ꯔꯥꯝ TVꯗ ꯊꯥꯒꯠꯂꯒ ꯑꯗꯨꯝ ꯏꯟꯁꯇꯥꯒ꯭ꯔꯥꯝꯗ ꯂꯩꯈ꯭ꯔꯒꯗꯤ, ꯁꯝꯅ ꯍꯥꯏꯔꯕꯗ ꯀ꯭ꯂꯥꯎꯗ, ꯃꯣꯏꯗꯤ ꯀꯝꯄꯅꯤ ꯑꯃꯇꯪ ꯐꯦꯁꯕꯨꯛꯅ ꯑꯣꯏꯕꯅꯤꯅꯅꯦ, ꯏꯟꯁꯇꯥꯒ꯭ꯔꯥꯝꯒꯤ ꯀ꯭ꯂꯥꯎꯗꯇ ꯂꯩꯈꯤꯕ ꯍꯥꯏꯁꯦ ꯑꯩ ꯐꯦꯁꯕꯨꯛꯇ ꯁꯤꯌꯥꯔ ꯇꯧꯕꯁꯨ ꯌꯥꯏꯑꯕ꯫ ꯁꯝꯅ ꯍꯥꯏꯔꯕꯗ ꯑꯩ ꯍꯧꯖꯤꯛ ꯐꯦꯁꯕꯨꯛꯁꯤ, ꯁꯤꯒꯤ ꯚꯤꯗꯤꯑꯣꯃꯛꯁꯦ ꯑꯩ ꯐꯦꯁꯕꯨꯛ ꯄꯦꯖ ꯑꯃꯗ ꯑꯩꯅ ꯑꯦꯗꯃꯤꯟ ꯑꯣꯏꯕ ꯑꯣꯏꯇꯥꯔꯗꯤꯅꯦ, ꯑꯩꯅ ꯁꯤ ꯀ꯭ꯔꯣꯁ ꯄꯣꯁ ꯇꯧꯕꯅ ꯌꯥꯏꯑꯕ꯫ ꯑꯅꯤꯔꯛ ꯑꯩꯅ ꯑꯞꯂꯣꯗ ꯇꯧꯒꯗꯧ ꯅꯠꯇꯦ, ꯑꯃꯗ ꯂꯩꯈꯤꯕꯗꯣ ꯁꯨꯝ ꯆꯥꯏꯊꯣꯛꯄ ꯌꯥꯕꯅꯦꯕ꯫ ꯑꯩꯈꯣꯏꯒꯤ ꯀꯩꯅꯣꯗ ꯗꯥꯇꯥ ꯁꯥꯔꯚꯤꯁ, ꯗꯥꯇꯥ ꯁꯦꯟꯇꯔ ꯑꯃꯈꯛꯇꯪ ꯂꯩꯕꯅꯤꯅꯅꯦꯀꯣ꯫ ꯑꯗꯣ ꯑꯩꯈꯣꯏꯅ, ꯍꯣꯏ, ꯁꯤꯃꯗꯤ ꯊꯣꯛꯑꯔꯣꯏ, ꯐꯦꯁꯕꯨꯛꯀꯤ ꯗꯥꯇꯥꯗꯣ ꯕꯦꯛꯑꯞ ꯂꯩꯌꯦꯕ ꯃꯣꯏ꯫ ꯑꯗꯨꯝ ꯕꯦꯛꯑꯞ ꯂꯩꯔꯗꯤ ꯗꯥꯇꯥ ꯁꯦꯟꯇꯔ ꯑꯃ ꯃꯩ ꯆꯥꯛꯈ꯭ꯔꯦꯅ ꯈꯜꯂꯣ, ꯆꯥꯛꯁꯨ ꯆꯥꯛꯑꯣꯏ꯫ ꯗꯥꯇꯥ ꯁꯦꯟꯇꯔ ꯑꯃ ꯃꯩ ꯆꯥꯛꯈ꯭ꯔꯦꯅ ꯈꯜꯂꯣ, ꯑꯩꯈꯣꯏ ꯀꯩꯁꯨ ꯗꯥꯇꯥ ꯃꯥꯡꯉꯣꯏꯕ꯫ ꯁꯤꯗꯤ ꯑꯗꯨꯅꯕꯨ ꯑꯩꯈꯣꯏ ꯐꯦꯁꯕꯨꯛ ꯍꯥꯏꯁꯤꯅꯤꯗꯅ, ꯇꯦꯛꯅꯣꯂꯣꯖꯤꯁꯦ꯫ ꯑꯩꯈꯣꯏ ꯐꯦꯁꯕꯨꯛꯇ ꯅꯠꯇꯦ, ꯑꯩꯈꯣꯏ ꯁꯤꯗ ꯈ꯭ꯋꯥꯏ ꯆꯥꯎꯕꯁꯦ ꯗꯥꯇꯥ ꯍꯥꯏꯗꯔꯦ ꯑꯦꯃꯥꯖꯟ, ꯀꯩ, ꯑꯦꯃꯥꯖꯟ ꯀꯩꯅꯣ ꯍꯥꯏꯕꯅꯤ, ꯋꯦꯕ ꯁꯥꯔꯚꯤꯁ, ꯑꯩ ꯀꯥꯎꯔꯦ꯫ ꯑꯗꯣ ꯑꯗꯨ ꯂꯩꯔꯦꯅ꯫ ꯑꯗꯣ ꯑꯩ ꯍꯥꯏꯅꯤꯡꯉꯤꯗꯤꯅꯦ, ꯌꯥꯝꯅ ꯌꯥꯝꯅ ꯀꯥꯔꯟ ꯇꯨꯔꯟ ꯇꯥꯕꯁꯦ ꯐꯠꯇꯦꯕ꯫ ꯑꯩꯈꯣꯏ ꯃꯤꯡ ꯑꯁꯦꯡꯕꯁꯨ ꯊꯝꯒꯗꯧꯅꯤꯀꯣ꯫ ꯑꯗꯨꯗꯒꯤ ꯀꯥꯔꯟ ꯇꯥꯕ ꯌꯨꯇ꯭ꯌꯨꯕꯀꯤ ꯍꯥꯏꯔꯅ, ꯌꯨꯇ꯭ꯌꯨꯕꯇ ꯆꯨꯝꯅ ꯀꯩꯅꯣ ꯇꯧꯔꯨꯕꯗꯣ ꯑꯩꯅ ꯍꯥꯏꯁꯤꯅꯦ꯫ ꯍꯧꯖꯤꯛ ꯌꯨꯇ꯭ꯌꯨꯕꯇ ꯀꯔꯤ, ꯌꯨꯇ꯭ꯌꯨꯕꯇ ꯀꯃꯦꯟ ꯑꯗꯨꯁꯨ ꯂꯥꯏꯚ ꯄ꯭ꯔꯣꯒ꯭ꯔꯥꯝꯗꯨꯗꯅꯦ ꯀꯃꯦꯟ ꯑꯃ ꯇꯧꯔꯨꯕꯒꯤ ꯌꯦꯡꯉꯨꯅꯦ, ꯍꯧꯖꯤꯛ ꯑꯦꯀꯥꯎꯟꯗꯣ ꯗꯤꯁꯦꯕꯜ ꯑꯣꯏꯔꯦ, ꯖꯁ ꯌꯨꯇ꯭ꯌꯨꯕ ꯑꯦꯀꯥꯎꯟ ꯈꯛꯇꯪ ꯅꯠꯇꯕꯤꯗ꯫ ꯑꯗꯨꯗꯒꯤ ꯑꯩꯈꯣꯏꯒꯤ ꯃꯥꯒꯤ ꯒꯨꯒꯜ ꯑꯦꯀꯥꯎꯟꯕꯨ ꯗꯤꯁꯦꯕꯜ ꯑꯣꯏꯕ ꯌꯥꯎꯔꯕꯅꯦꯕ ꯃꯤ꯫ ꯑꯗꯣ ꯁꯤꯁꯦ ꯑꯁꯦꯡꯕꯅꯤꯀꯣ, ꯑꯩ ꯄꯥ ꯍꯥꯏꯕ ꯅꯠꯇꯦꯕ, ꯁꯤ ꯑꯗꯨꯒꯤꯅꯦ ꯍꯥꯏꯁꯦ, ꯈꯪꯗ꯭ꯔꯒꯗꯤꯅ ꯍꯥꯏꯒꯦ ꯇꯧꯅꯦ꯫ ꯑꯩꯈꯣꯏꯒꯤ ꯃꯌꯥꯝ ꯂꯩꯕꯁꯤꯁꯨ ꯐꯩꯗꯅꯀꯣ, ꯑꯣꯞꯁꯟ ꯌꯥꯝ ꯂꯩꯒꯗꯧꯅꯦꯕ, ꯄ꯭ꯔꯖꯥ ꯂꯣꯏꯔꯗꯧꯅꯦꯕ꯫ ꯑꯩꯈꯣꯏ ꯑꯣꯞꯁꯟ ꯌꯥꯝ ꯂꯩꯔꯗꯤ ꯐꯩꯗꯅ꯫ ꯑꯩ ꯑꯃꯗꯁꯨ ꯊꯝ, ꯑꯃꯗꯁꯨ ꯊꯝ꯫ ꯑꯩꯁꯨ ꯍꯧꯖꯤꯛ ꯊꯝꯃꯤꯁꯦ, ꯑꯩꯒꯤꯕꯨꯗꯤ ꯍꯣꯏ ꯚꯤꯗꯤꯑꯣ ꯊꯥꯒꯠꯂꯤꯁꯦ ꯑꯩ ꯁꯤ ꯀꯛꯈ꯭ꯔꯒꯅ ꯄꯥꯈꯠꯄꯩ ꯋꯥꯕꯨꯗꯤ ꯅꯠꯇꯦ꯫ ꯑꯗꯨ ꯑꯣꯏꯁꯨ ꯑꯩꯅ ꯚꯤꯗꯤꯑꯣ ꯊꯥꯒꯠꯈꯤ ꯃꯌꯥꯝꯁꯦ ꯑꯩ ꯀꯩꯁꯨ ꯍꯥꯔꯗ ꯗ꯭ꯔꯥꯏꯚꯀ ꯂꯩꯗꯅ ꯊꯝꯗꯦ, ꯑꯩ ꯂꯣꯏ ꯊꯥꯒꯠꯈ꯭ꯔꯗꯤ ꯂꯣꯏꯔꯦ, ꯆꯠꯈ꯭ꯔꯦꯕ꯫ ꯑꯩꯈꯣꯏ ꯑꯗꯨꯅꯕꯨ ꯑꯩ ꯐꯦꯁꯕꯨꯛꯇꯁꯨ ꯊꯥꯒꯠꯂꯤꯕꯅꯤ, ꯌꯨꯇ꯭ꯌꯨꯕꯇꯁꯨ ꯊꯥꯒꯠꯂꯤꯕꯅꯦꯕ꯫ ꯌꯨꯇ꯭ꯌꯨꯕꯇꯩ ꯃꯥꯡꯈ꯭ꯔ ꯃꯥꯡꯈ꯭ꯔꯦ, ꯀꯩꯅꯣ ꯇꯧꯔ ꯇꯧꯈ꯭ꯔꯦ꯫ ꯑꯗꯣ ꯌꯥꯝꯅ ꯗꯔꯀꯥꯔ ꯑꯣꯏꯔꯒꯗꯤ ꯍꯥꯏꯕꯅꯤꯗ꯫ ꯑꯩꯕꯨꯗꯤ ꯍꯣꯏ, ꯑꯩ ꯏꯃꯦꯜ, ꯑꯩꯈꯣꯏꯕꯨꯗꯤ ꯁꯤꯗ ꯁꯨꯝ ꯀꯩ, ꯏꯃꯦꯜꯗꯣ ꯑꯩꯈꯣꯏ ꯃꯇꯝꯗꯁꯨ ꯌꯥꯝ ꯁꯤꯖꯤꯟꯅꯕꯅꯤꯅ ꯑꯦꯕ꯭ꯔꯤꯊꯤꯡꯁꯦ ꯏꯃꯦꯜꯗ ꯂꯣꯏ ꯌꯥꯝ ꯂꯥꯛꯑꯦꯗꯅꯀꯣ, ꯏꯃꯦꯜ ꯌꯥꯝ ꯂꯥꯛꯑꯦ꯫ ꯑꯗꯣ ꯏꯃꯦꯜꯗꯣ ꯃꯥꯡꯈ꯭ꯔꯒꯗꯤ ꯍꯣꯏ ꯑꯩ ꯅꯨꯡꯉꯥꯏꯔꯣꯏꯀꯣ꯫ ꯑꯗꯨꯒ ꯐꯣꯇꯣ ꯃꯥꯡꯈꯤꯕꯗꯤ ꯑꯩꯁꯨ ꯇꯁꯦꯡꯅ ꯅꯨꯡꯉꯥꯏꯔꯣꯏꯕ꯫ ꯑꯗꯨꯅ ꯑꯩ ꯁꯤ ꯐꯣꯇꯣꯒꯤꯁꯦ ꯀꯃꯥꯏꯅ ꯇꯧꯗꯣꯏꯅꯣꯕꯨꯗꯤ ꯈꯪꯗ꯭ꯔꯦꯀꯣ, ꯐꯣꯇꯣꯒꯤꯁꯦ꯫ ꯑꯗꯨꯅ ꯑꯩꯅ ꯋꯥꯊꯤ ꯋꯥꯔꯦꯝ ꯇꯧꯗ ꯇꯥꯔꯦꯅ꯫ ꯍꯣꯏ, ꯑꯩꯒꯤ ꯑꯦꯀꯥꯎꯟ ꯍꯦꯛ ꯇꯧꯕ ꯀꯥꯏꯗꯨꯗꯤ ꯑꯗꯨꯝꯗꯤ ꯇꯧꯔꯔꯣꯏꯀꯣ꯫ ꯀꯩꯅꯣꯗ ꯑꯦꯀꯥꯎꯟꯁꯦ ꯃꯤꯅ ꯍꯦꯛ ꯇꯧ ꯌꯥꯔꯣꯏꯗꯕ ꯌꯥꯝ ꯂꯩꯗꯅ, ꯑꯩꯈꯣꯏꯅ ꯁꯤꯗꯤ ꯑꯩꯈꯣꯏ ꯇꯨ ꯐꯦꯛꯇꯔ ꯑꯣꯊꯦꯟꯇꯤꯀꯦꯁꯟ ꯍꯥꯏꯅ ꯇꯧꯕꯁꯦ, ꯑꯩꯉꯣꯟꯗ ꯁꯣꯝꯗ ꯑꯩ ꯐꯣꯟꯗ ꯂꯥꯛꯀꯗꯣꯏꯅꯤ꯫ ꯍꯣꯏ, ꯑꯗꯨꯁꯨ ꯄꯣꯁꯤꯕꯜꯕꯨꯗꯤ ꯑꯣꯏ, ꯑꯗꯨꯁꯨ ꯑꯩ ꯑꯗꯨꯝ ꯊꯥꯖꯩꯌꯦꯕ, ꯀꯩꯁꯨ ꯌꯥꯝꯅ ꯍꯦꯟꯖꯟꯅ ꯇꯧꯔꯣꯏꯅ꯫ ꯀꯩꯁꯨ ꯑꯩꯈꯣꯏ ꯀꯩꯅꯣꯁꯨ ꯅꯠꯇꯦꯗꯅ, ꯑꯩ ꯀꯔꯤꯒꯦ, ꯄ꯭ꯔꯁꯤꯗꯦꯟ ꯇ꯭ꯔꯝꯞ ꯅꯠꯇꯦ, ꯅꯔꯦꯟꯗ꯭ꯔ ꯃꯣꯗꯤꯖꯤ ꯅꯠꯇꯦꯗꯅ ꯑꯩꯈꯣꯏ, ꯍꯥ? ꯑꯗꯨꯅ ꯀꯩꯅꯣ ꯇꯧꯕꯗꯣ, ꯀꯔꯤ, ꯑꯩꯈꯣꯏꯗ ꯌꯥꯝ ꯍꯦꯟꯖꯟꯅ ꯀꯩꯅꯣ ꯇꯧꯗꯧꯁꯨ ꯅꯠꯇꯦꯕ ꯃꯤꯅ ꯀꯩꯁꯨ꯫ ꯑꯗꯨꯅ ꯑꯩꯅ ꯍꯥꯏꯒꯗꯕ ꯋꯥꯁꯦ ꯑꯗꯨꯅꯤꯁꯦ, ꯑꯩꯈꯣꯏꯅ ꯌꯥꯝꯅ ꯆꯦꯛꯁꯤꯟꯕꯤꯒꯗꯧꯅꯤꯀꯣ꯫ ꯑꯗꯨꯒ ꯑꯦꯅꯤ ꯄꯣꯠ ꯆꯩꯁꯨꯅꯦ, ꯌꯥꯝꯅ ꯑꯣꯟꯂꯥꯏꯟ ꯊꯝꯈꯤꯕꯁꯦ ꯑꯩꯈꯣꯏꯅ ꯂꯣꯏ ꯁꯤꯖꯤꯟꯅ ꯌꯥꯔꯒꯦꯁꯨ ꯁꯤ ꯈꯪꯒꯗꯧꯅꯦ꯫ ꯐꯦꯁꯕꯨꯛꯇ ꯑꯩꯒꯤ ꯑꯦꯅꯤ ꯗꯇꯥ ꯑꯃ ꯂꯩꯈꯤꯕꯁꯦ ꯐꯦꯁꯕꯨꯛꯅ ꯁꯤꯖꯤꯟꯅꯅꯤꯡꯕꯗ ꯁꯤꯖꯤꯟꯅ ꯌꯥꯏꯑꯕ꯫ ꯁꯤ ꯑꯃꯗꯤ ꯑꯩꯈꯣꯏꯅ ꯈꯪꯒꯗꯧꯅꯤꯀꯣ꯫ ꯑꯗꯒꯤ ꯁꯤꯗꯤ ꯍꯦꯟꯅ ꯈꯪꯒꯦ ꯍꯥꯏꯕꯗꯤ ꯍꯣꯏ ꯑꯗꯨꯝ ꯄꯥꯕꯤꯔꯣ, internet, online data, cloud computing ꯑꯗꯨꯗꯥꯅꯀꯣ꯫ ꯁꯤ ꯑꯩ ꯌꯥꯝ ꯍꯦꯟꯕꯁꯨ ꯈꯪꯕꯁꯨ ꯅꯠꯇꯦ, ꯑꯩꯅ ꯈꯪꯕ ꯌꯥꯕ ꯈꯔ ꯗꯔꯀꯥꯔ ꯑꯣꯏꯕꯗꯣ ꯑꯩ ꯈꯪꯕꯅꯦ꯫ ꯑꯗꯣ ꯑꯩꯅ ꯈꯪꯕ ꯗꯔꯀꯥꯔ ꯑꯣꯏꯕꯗꯣ ꯅꯣꯏꯅꯁꯨ ꯈꯔ ꯈꯪꯖꯔꯒ ꯑꯩ ꯁꯨꯝ ꯁꯤꯌꯥꯔ ꯇꯧꯕꯅꯤ꯫ ꯑꯩ ꯁꯤ ꯁꯤꯌꯥꯔ ꯇꯧꯒꯦ ꯀꯥꯏꯅ ꯊꯣꯛꯂꯛꯄ ꯅꯠꯇꯦ, ꯑꯩ ꯁꯨꯝ ꯂꯥꯛꯄꯗꯨꯗ ꯁꯤ ꯁꯤꯌꯥꯔ ꯇꯧꯔꯛꯑꯦꯗꯅꯀꯣ꯫ ꯑꯗꯨꯅꯤ ꯂꯥꯏꯚ ꯑꯣꯏꯅ ꯊꯥꯒꯠꯂꯦ꯫ ꯑꯩ ꯚꯤꯗꯤꯑꯣ ꯑꯇꯣꯞꯄ ꯑꯃꯁꯨ ꯁꯦꯝꯒꯦ ꯇꯧꯕꯅꯦ꯫ ꯑꯗꯣ ꯐꯔꯦ, ꯂꯣꯏꯁꯤꯜꯂꯒꯦ꯫ ꯑꯗꯣ ꯁꯤ ꯆꯦꯛꯁꯤꯟꯕꯤꯔꯣꯀꯣ, ꯍꯧꯖꯤꯛꯀꯤ ꯀꯩꯅꯣ ꯍꯥꯏꯕꯗꯣ, ꯑꯩꯈꯣꯏꯅ ꯌꯥꯝꯅ ꯋꯥꯊꯤ ꯋꯥꯔꯦꯝ ꯀꯃꯦꯟ ꯇꯧꯕꯁꯨ ꯇꯧꯅꯨ꯫ ꯑꯗꯨꯒ ꯐꯦꯁꯕꯨꯛꯀꯤꯅꯦ, ꯏꯁꯥꯒꯤ ꯃꯤꯡ ꯑꯁꯦꯡꯕ ꯂꯩꯇ꯭ꯔꯒꯗꯤ ꯑꯗꯨꯝ ꯐꯣꯇꯣꯗꯣ ꯄꯨꯂꯞ ꯃꯥꯡꯖ ꯌꯥꯈ꯭ꯔꯦ ꯍꯥꯏꯕꯗꯤ ꯀꯩꯁꯨꯕꯨꯗꯤ ꯀꯥꯏꯗ꯭ꯔꯦꯀꯣ꯫ ꯑꯗꯣ ꯃꯤꯡ ꯑꯁꯦꯡꯕ ꯁꯦꯝꯗꯣꯛꯄꯤꯌꯨ, ꯅꯠꯇ꯭ꯔꯗꯤ ꯑꯗꯨꯝ ꯅꯣꯡꯃ ꯅꯠꯇ꯭ꯔꯒ ꯅꯣꯡꯃꯗꯤ ꯑꯗꯨꯝ ꯀꯩꯅꯣ ꯇꯧꯔꯛꯀꯅꯦꯕ, ꯅꯪ ꯑꯦꯀꯥꯎꯟ ꯗꯤꯁꯦꯕꯜ ꯑꯣꯏꯔꯛꯀꯅꯦꯕ꯫ ꯀꯩꯅꯣ, ꯗꯤꯁꯦꯕꯜ ꯑꯣꯏꯈ꯭ꯔꯒ ꯑꯩꯈꯣꯏ ꯁꯦꯝꯗꯣꯛ ꯁꯦꯝꯖꯤꯟ ꯇꯧꯕ ꯌꯥꯕꯁꯨ ꯌꯥꯕ ꯌꯥꯏꯀꯣ꯫ ꯑꯗꯣ ꯑꯗꯨ ꯅꯠꯇꯦ꯫ ꯑꯗꯣ ꯁꯤ ꯅꯝꯕꯔ 1 ꯄꯣꯁꯤꯕꯜ ꯑꯣꯏ ꯑꯃꯗꯨꯗꯤ ꯈꯪꯕꯤꯔꯣ, ꯗꯤꯁꯦꯕꯜ ꯑꯣꯏꯈꯤꯕ ꯌꯥꯏ꯫ ꯌꯥꯔꯦ, ꯌꯥꯔꯦ, ꯂꯣꯏꯁꯤꯜꯂꯒꯦ, ꯀꯨꯏꯃꯟꯈ꯭ꯔꯦ꯫